ꯅꯨꯄꯤꯗꯨ ꯆꯠꯈꯤꯕꯒ ꯃꯃꯥꯗꯣ ꯃꯆꯥꯅꯤꯄꯥꯒꯤ ꯀꯥꯗ ꯆꯪꯂꯛꯂꯦ꯫ ꯏꯪꯒꯤꯠ ꯈꯪꯕ ꯃꯃꯥꯅꯤ꯫ ꯉꯁꯤꯗꯤ ꯏꯔꯥꯡ ꯑꯃꯗꯅꯤ ꯃꯥꯅ ꯂꯥꯛꯂꯤꯗꯣ꯫ ꯍꯩ, ꯀꯔꯤ ꯋꯥꯔꯤꯗꯤ ꯁꯥꯟꯅꯔꯕ? ꯀꯩ ꯃꯇꯥꯡꯗꯅꯣ ꯍꯥꯏꯁꯦ, ꯃꯃꯥ? ꯋꯥꯔꯤ ꯍꯥꯏꯕꯨ ꯀꯅꯥꯒꯅꯣ? ꯕꯤꯃꯣꯜꯒꯔꯣ? ꯅꯠꯇꯦ꯫ ꯁꯦꯅꯥꯄꯇꯤ ꯀꯥꯡꯕꯨꯗꯨꯔꯣ? ꯁꯥꯔꯕꯅꯤ꯫ ꯃꯈꯣꯏꯁꯨꯅꯦ, ꯄꯣꯜꯇ꯭ꯔꯤꯒꯤ ꯃꯇꯥꯡꯗ ꯐꯖꯅ ꯒ꯭ꯌꯥꯟ ꯇꯥꯔꯦ꯫ ꯑꯦꯋꯦꯔꯅꯦꯁ ꯑꯃꯒ ꯄꯤꯅꯕꯅ ꯍꯥꯏꯔꯤ꯫ ꯑꯗꯨꯔꯣ? ꯊꯥꯖꯗꯅ ꯑꯩꯅ ꯍꯣꯠꯅꯖꯔꯤꯕ ꯊꯕꯛꯁꯦ ꯃꯍꯩ ꯈꯔꯗꯤ ꯌꯥꯜꯂꯕ꯭ꯔꯥ ꯍꯥꯏꯅ ꯈꯜꯂꯤ꯫ ꯄꯨꯟꯁꯤꯗꯨ ꯌꯦꯟꯒ ꯂꯩꯕ ꯌꯥꯔꯗ꯭ꯔꯣ? ꯉꯥꯅꯨ ꯂꯣꯏꯕꯒꯤ ꯈꯜꯂꯝꯕꯅꯦ, ꯑꯗꯨꯕꯨ ꯇꯧꯗ꯭ꯔꯦꯗꯅ, ꯃꯇꯝ ꯁꯪꯗꯦ꯫ ꯌꯦꯟꯁꯤ ꯐꯥꯎꯗ ꯃꯌꯥꯝ ꯆꯪꯗꯅ ꯍꯣꯠꯅꯃꯤꯟꯅꯕꯒꯤ ꯇꯧꯕꯅꯤ꯫ ꯑꯣ, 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 ꯁꯤꯔꯥ? ꯑꯅꯧꯕ ꯃꯐꯝ ꯈꯔꯗꯁꯨ ꯊꯝꯁꯦꯅ ꯍꯥꯏꯅꯔꯤꯅꯤ꯫ ꯐꯖꯅ ꯄ꯭ꯂꯥꯟ ꯇꯧꯕꯩ ꯃꯑꯣꯡꯅꯤꯅꯦ꯫ ꯍꯥꯟꯅ ꯇꯧꯗꯦ, ꯃꯤꯅꯗꯤ ꯅꯣꯛꯅꯤꯡꯂꯝꯅꯤ, ꯑꯗꯨꯕꯨ ꯐꯖꯅ ꯆꯥꯔꯠꯀ ꯁꯦꯝꯃꯤꯅꯤ꯫ ꯑꯩꯒ ꯊꯕꯛ ꯇꯧꯃꯤꯟꯅꯩꯕ ꯀꯥꯡꯕꯨꯁꯦ MBA ꯂꯣꯏꯔꯛꯄꯁꯨ ꯌꯥꯎꯔꯤꯅꯤ꯫ ꯑꯣ, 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 ꯍꯥꯞꯂꯤꯕ? ꯃꯃꯥꯁꯨ ꯈꯪꯉꯝꯅꯤꯗ ꯑꯩꯅ ꯍꯥꯏꯔꯤꯁꯦ, ꯒꯣꯄꯥꯜꯗꯨꯅꯤ, ꯊꯕꯛꯁꯨ ꯌꯥꯝ ꯐꯕ ꯊꯥꯖꯗꯅ꯫ ꯏꯕꯨꯡꯉꯣ, ꯅꯪ ꯅꯌꯨꯝ ꯄꯥꯟꯕ ꯈꯪꯅꯤꯗꯤ ꯊꯥꯖꯗꯦꯕꯣ꯫ ꯔꯥꯖ ꯏꯀꯥꯏꯔꯞ ꯇꯧꯅ, ꯃꯇꯝꯕꯨꯗꯤ ꯌꯧꯔꯕꯅꯤ꯫ ꯀꯔꯤꯗ ꯌꯧꯔꯤꯕ ꯃꯇꯝꯅꯣ? ꯅꯁꯥꯅ ꯒ꯭ꯌꯥꯟ ꯇꯥꯕ꯭ꯔꯥꯁꯨ ꯇꯥꯕ ꯅꯠꯇꯦ꯫ ꯑꯩꯈꯣꯏ ꯀꯔꯤ ꯇꯧ ꯍꯥꯏꯕꯅꯣꯕ? ꯑꯍꯜ ꯑꯃ ꯑꯣꯏꯅ ꯃꯃꯧ ꯍꯥꯏꯅꯕ ꯆꯠꯇ꯭ꯔꯦ꯫ ꯑꯗꯨꯒ ꯀꯩ ꯇꯧ ꯍꯥꯏꯕꯅꯣ? ꯑꯩꯁꯨ ꯏꯀꯥꯏꯕ ꯃꯁꯛ ꯈꯪꯂꯤꯕꯅꯤ꯫ ꯍꯥꯏ, ꯑꯄꯥꯝꯕꯗꯣ ꯈꯨꯗꯣꯝꯕꯤ ꯊꯤꯟꯗꯨꯅ ꯍꯥꯏꯕꯗꯤ ꯀꯩꯗꯧꯕ? ꯍꯥ? ꯈꯨꯗꯣꯝꯕꯤ ꯊꯤꯟꯕꯁꯦ ꯐꯠꯇꯦ, ꯑꯗꯨꯅꯅꯤ꯫ ꯃꯃꯥꯍꯣꯏꯁꯨ ꯈꯪꯐꯝ ꯊꯣꯛꯄꯅꯤꯗ꯫ ꯁꯅꯥꯒꯤ ꯍꯥꯛꯇꯛꯇ ꯌꯥꯝ ꯃꯥꯜꯍꯜꯂꯝꯃꯤ, ꯑꯗꯨꯒ ꯀꯩꯗꯧꯈꯤꯒꯦ? ꯑꯁ, ꯃ꯭ꯌꯨꯖꯤꯌꯝꯗ ꯊꯝꯕ ꯌꯥꯔꯕ ꯍꯤꯁꯇ꯭ꯔꯤ ꯑꯣꯟꯈ꯭ꯔꯕ ꯋꯥꯔꯤꯗꯣ ꯑꯃꯨꯛ ꯄꯨꯊꯣꯛꯇꯅ ꯀꯔꯤ ꯇꯧꯔꯨꯗꯣꯏꯅꯣ? ꯅꯥꯟꯊꯣꯛꯈꯤꯕ ꯉꯥ ꯆꯥꯎꯕꯅꯤꯀꯣ, ꯁꯤꯃꯗꯤ ꯍꯥꯏꯕꯤꯒꯦ꯫ ꯑꯩ ꯅꯣꯡꯇ ꯇꯛꯁꯤ ꯁꯣꯟꯈꯤꯗꯦꯗ, ꯍꯦꯟꯅ ꯑꯗꯨꯝ ꯃꯥꯅ ꯅꯨꯡꯉꯥꯏꯕ ꯑꯣꯏꯖꯈ꯭ꯔꯗꯤꯅ ꯈꯜꯂꯤ꯫ ꯀꯗꯥꯏꯗꯩ ꯅꯥꯟꯊꯣꯛꯈꯤꯕ ꯉꯥ ꯆꯥꯎꯕꯅꯣ? ꯑꯀꯣꯟꯕ ꯐꯥꯕꯅ ꯆꯥꯎꯕ ꯍꯦꯜꯂꯤ ꯍꯥꯏꯅꯕ ꯀꯣꯡꯒꯥꯏ ꯑꯃꯅꯤ꯫ ꯏꯃꯥꯗꯤ ꯇꯥꯗ꯭ꯔꯤꯌꯦ꯫ ꯑꯣ, ꯉꯥ ꯉꯥꯛꯇ ꯂꯩꯕ ꯐꯥꯔꯝ ꯑꯃꯗꯅꯦ ꯅꯣꯡꯃ ꯄꯨꯕꯤꯒꯦ, ꯑꯗꯨꯒ ꯈꯪꯅꯤ꯫ ꯉꯥ ꯐꯥꯐꯝ ꯏꯔꯩ ꯂꯩꯇꯗꯧꯅ ꯈꯣꯡꯕꯥꯜ ꯂꯨꯄꯥꯟꯗ ꯐꯥꯔꯗꯤ ꯃꯁꯥꯅ ꯅꯥꯟꯊꯣꯛꯈꯤꯕꯅ ꯍꯦꯜꯂꯤ ꯍꯥꯏꯕ ꯇꯥꯕꯅꯤ꯫ ꯏꯕꯨꯡꯉꯣ, ꯑꯣꯏꯗꯧꯕ ꯋꯥ ꯑꯃꯗꯤ ꯍꯥꯏꯅꯁꯤ ꯀꯩꯗꯧꯒꯦ? ꯑꯗꯨꯃꯥꯏꯅ ꯂꯩꯕ ꯌꯥꯕ ꯅꯠꯇꯦꯅꯦ꯫" "ꯏꯃꯥ, ꯏꯁꯥꯁꯦ ꯌꯥꯝ ꯅꯨꯡꯉꯥꯏꯇꯦꯗ꯫" "ꯍꯥꯏ, ꯗꯣꯛꯇꯔ ꯆꯠꯁꯤꯔꯣ?" "ꯍꯌꯦꯡ ꯊꯥꯔꯛꯀꯦꯅ ꯍꯥꯏꯔꯝꯕꯅꯦ꯫" "ꯊꯣꯏꯕ꯫" "ꯃꯃꯥ꯫" "ꯅꯆꯥ ꯉꯥꯎꯔꯦ꯫ ꯂꯥꯌꯦꯡꯂꯁꯤ꯫" "ꯄꯥꯕꯨꯡꯗꯣ ꯍꯌꯦꯡ ꯀꯀꯥ ꯃꯅꯥꯛꯇ ꯆꯠꯇꯨꯅ ꯅꯨꯡꯁꯤ ꯏꯕꯥꯅꯤꯒꯤ ꯂꯨꯍꯣꯡꯕꯒꯤ ꯋꯥꯔꯤ ꯈꯔ ꯍꯧꯗꯣꯛꯄꯤꯔꯨꯕ ꯌꯥꯗꯣꯏ ꯅꯠꯇ꯭ꯔꯣ?" "ꯇꯁ! ꯑꯗꯨꯅꯤꯗꯅ, ꯑꯗꯨꯒꯤ ꯅꯔꯣꯜꯗꯣ ꯂꯣꯜꯂꯨ ꯍꯥꯏꯕꯅꯤ, ꯅꯍꯥꯟ ꯃꯈꯩ ꯅꯪꯅ ꯌꯥꯖꯗ꯭ꯔꯒ꯫" "ꯅꯨꯄꯤ ꯃꯆꯥ ꯁꯤꯗ ꯂꯩꯕꯁꯨ ꯅꯠꯇꯦ, ꯑꯗꯨꯏꯁꯨ ꯃꯊꯛꯇ ꯆꯍꯤꯒꯤ ꯈꯦꯠꯅꯕꯁꯤꯅ꯫" "ꯌꯥꯔꯦ, ꯌꯥꯔꯦ, ꯑꯗꯨ ꯑꯗꯥ ꯈꯟꯕꯤꯌꯨ ꯍꯥꯏꯗꯦ꯫ ꯏꯁꯥ ꯌꯥꯅꯕꯗ ꯂꯩꯔꯦ꯫ ꯑꯩꯅꯅꯦ, ꯏꯕꯦꯝꯃꯗ ꯋꯥꯔꯤ ꯈꯔꯗꯤ ꯍꯧꯗꯣꯛꯈꯤꯕꯅꯤ꯫ ꯃꯥꯁꯨ ꯌꯥꯅꯤꯡꯕ ꯃꯥꯜꯂꯤꯅꯦ꯫" "ꯍꯧꯖꯤꯛꯄꯨ ꯃꯥ ꯑꯩꯉꯣꯟꯗ ꯂꯩꯇ꯭ꯔꯗꯤ ꯀꯅꯥꯗ ꯂꯩꯒꯦ ꯍꯥꯏꯅꯣ?" "ꯐꯥꯒꯤ ꯇꯧꯅꯨ꯫ ꯃꯤꯒꯤꯗꯤꯅꯦ, ꯂꯧꯖꯔꯒꯦ ꯍꯥꯏꯕ ꯀꯣꯡꯒꯥꯏ ꯑꯃꯅꯤ꯫ ꯃꯥꯅꯁꯨ ꯃꯁꯛ ꯈꯪꯕ, ꯍꯥꯟꯅꯗꯩꯁꯨ ꯂꯣꯏꯅꯔꯕ, ꯃꯥꯕꯨꯁꯨ ꯅꯨꯡꯁꯤꯖꯕ ꯑꯩꯉꯣꯟꯗ ꯂꯩꯇꯅ ꯀꯅꯥꯗ ꯂꯩꯗꯣꯏꯅꯣ? ꯑꯣꯏꯗ꯭ꯔ ꯋꯥꯅꯤꯀꯣ, ꯃꯃꯥ꯫" "ꯐꯔꯦ, ꯐꯔꯦ, ꯑꯩ ꯃꯣꯏ ꯄꯥꯎꯡꯗꯅꯦ ꯑꯃꯨꯛꯇ ꯋꯥꯁꯦ ꯍꯧꯗꯣꯛꯈꯤꯒꯦ꯫ ꯅꯪꯒꯤ ꯋꯥꯐꯝꯁꯦ ꯍꯌꯦꯡ ꯃꯔꯩ ꯇꯨꯔꯩ ꯇꯧꯔꯛꯄ ꯌꯥꯔꯣꯏꯀꯣ꯫" "ꯀꯩꯅꯣꯝꯇ ꯍꯥꯏꯖꯍꯧꯒꯦ꯫" "ꯀꯔꯤ ꯋꯥꯅꯣ ꯑꯃꯨꯛ?" "ꯃꯃꯥ, ꯌꯥꯔꯗꯤ ꯂꯨꯍꯣꯡꯕꯁꯦ ꯈꯤꯇꯪ ꯊꯨꯖꯤꯟꯕꯤꯕ ꯌꯥꯒꯗ꯭ꯔꯥ?" "ꯏꯆꯥꯅ ꯑꯁꯨꯛ ꯏꯀꯥꯏꯕ ꯈꯪꯂꯛꯇ꯭ꯔꯗꯤ ꯑꯩꯁꯨ ꯏꯀꯥꯏꯕ ꯈꯪꯗꯕ ꯇꯥꯕꯅꯤꯅꯦ꯫ ꯐꯔꯦ, ꯐꯔꯦ, ꯄꯣꯊꯥꯖꯔꯣ꯫ ꯅꯁꯥꯗꯣ ꯅꯨꯡꯗ ꯅꯨꯡꯉꯥꯏꯇ꯭ꯔꯒ ꯑꯩꯉꯣꯟꯗ ꯑꯃꯨꯛ ꯍꯥꯏꯔꯛꯎꯀꯣ꯫" "ꯎꯝ, ꯍꯥꯏꯔꯛꯀꯦ꯫" ꯃꯃꯥ ꯊꯣꯛꯈꯤꯕꯗꯣ ꯅꯣꯛꯐꯦꯠ ꯇꯧꯗꯨꯅ ꯌꯦꯡꯂꯒ ꯂꯩꯍꯧꯏ꯫ ꯄꯨꯟꯁꯤꯗ ꯐꯪꯂꯛꯇꯕ ꯅꯨꯡꯉꯥꯏꯕꯗꯣ ꯐꯪꯂ ꯃꯥꯜꯂꯦ꯫ ꯂꯩꯈꯣꯛꯅ ꯑꯩꯅ ꯁꯣꯝꯂꯒ ꯅꯥꯆꯣꯝꯁꯨ ꯑꯩꯅ ꯆꯤꯟꯕꯗ ꯇꯥꯔꯦ꯫ ꯑꯍꯜꯈꯩꯅ ꯑꯈꯥꯡ ꯀꯟ ꯐꯝꯃꯦꯟ ꯐꯝ ꯍꯥꯏꯕꯗꯣ ꯑꯆꯨꯝꯕ ꯋꯥꯐꯝ ꯑꯣꯏꯔꯝꯃꯤ꯫ ꯅꯨꯡꯁꯤꯕ ꯃꯤꯁꯛꯅ ꯃꯈꯣꯡꯅ ꯊꯣꯡꯅ ꯂꯥꯛꯄꯁꯤꯗꯒꯤ ꯍꯦꯟꯅ ꯅꯨꯡꯉꯥꯏꯕ ꯑꯇꯣꯞꯄ ꯑꯃ ꯂꯩꯔꯝꯂꯔꯣꯏꯀꯣ꯫ ꯑꯩꯅ ꯄꯨꯟꯁꯤꯗ ꯐꯪꯂꯔꯣꯏ ꯈꯟꯕ, ꯃꯪꯂꯥꯟꯗ ꯐꯥꯎꯕ ꯃꯪꯉꯨꯗ꯭ꯔꯕ ꯑꯃ ꯇꯥꯏꯕꯪꯗ ꯐꯪꯗꯧꯔꯕ꯫ ꯃꯁꯤ ꯑꯣꯏꯔ ꯃꯥꯜꯂꯦ ꯏꯁꯣꯔꯅ ꯑꯩꯒꯤꯁꯨ ꯑꯐꯕ ꯁꯔꯨꯛ ꯑꯃ ꯇꯝꯕꯤꯔꯝꯕ ꯍꯥꯏꯕꯗꯣ꯫ ꯋꯥꯈꯜ ꯈꯟꯅ ꯈꯟꯅ ꯉꯥꯏꯍꯥꯛ ꯎꯏꯔꯣꯟ ꯎꯏꯔꯣꯟ ꯇꯧꯔꯛꯄꯗ ꯅꯨꯄꯤꯗꯨꯅ ꯄꯤꯔꯝꯕ ꯐꯣꯟꯗꯨ ꯈꯤꯡꯂꯛꯄꯗ ꯃꯤꯠ ꯁꯤꯡꯀꯠꯂꯛꯏ꯫ ꯌꯦꯡꯂꯨꯕꯗ ꯅꯣꯛꯐꯦꯠ ꯇꯧꯖꯩ꯫ ꯄꯥꯕꯨꯡꯆꯥ ꯀꯣꯂꯤꯡ꯫ ꯔꯥꯁꯅꯥ꯫ "ꯀꯩꯅꯣ? ꯏꯁꯥ ꯌꯥꯝ ꯅꯨꯡꯉꯥꯏꯇ꯭ꯔꯕꯣ? ꯅꯥꯕ ꯍꯦꯟꯖꯤꯜꯂꯕꯕ?" ꯍꯦꯟꯖꯤꯜꯂꯦ꯫ ꯁꯦꯕꯥ ꯇꯧꯕꯤꯅꯕꯁꯨ ꯂꯩꯇ꯭ꯔꯦ꯫ ꯑꯍꯜ ꯑꯣꯏꯔꯕꯤ ꯃꯃꯥꯗ ꯄꯥꯈꯣꯟ ꯁꯤꯕꯁꯨ ꯅꯨꯡꯉꯥꯏꯇꯦ꯫ ꯒ꯭ꯌꯥꯟ ꯇꯥꯗꯧ ꯃꯤꯁꯨ ꯇꯥꯕꯤꯗꯦ꯫ ꯏꯁ, ꯍꯅꯨꯕ ꯍꯥꯏꯁꯦ ꯁꯤꯗꯅꯤ꯫ ꯑꯋꯣꯏꯒꯤꯅꯦ, ꯑꯩ ꯏꯁꯥ ꯉꯝꯗꯕ ꯍꯦꯟꯖꯤꯜꯂꯦ꯫ ꯌꯥꯝ ꯁꯤꯊꯩ꯫ ꯀꯩꯒꯤꯅꯣ ꯈꯪꯗꯦ꯫ ꯅꯍꯥꯟ ꯃꯈꯩ ꯆꯥꯛ ꯏꯟꯊꯤꯅ ꯆꯥꯗꯕꯩꯔꯥ ꯀꯩꯅꯣ? ꯌꯥꯝ ꯍꯥꯏꯅꯤꯡꯗꯦꯀꯣ ꯑꯗꯨꯒꯤ ꯃꯇꯥꯡꯗ ꯑꯩ꯫ ꯍꯥꯏꯕꯤꯌꯨꯅꯦ, ꯀꯔꯤ ꯍꯥꯏꯅꯤꯡꯗꯕ? ꯅꯪꯗꯤ ꯑꯩꯅ ꯋꯥꯕꯒ ꯈꯪꯗꯈꯩ ꯆꯥꯛ ꯆꯥꯔꯝꯅꯤꯅꯦ꯫ ꯆꯥꯗ꯭ꯔꯗꯤ ꯀꯥꯏꯗꯩ ꯑꯦꯅꯔꯖꯤ ꯌꯥꯎꯗꯣꯏꯅꯣ? ꯑꯩꯁꯨ ꯏꯁꯥ ꯁꯣꯟꯖꯤꯜꯂꯣꯏꯗ꯭ꯔꯣ? ꯑꯗꯨꯅ ꯑꯗꯨꯝ ꯆꯥꯕ ꯇꯥꯕ꯫ ꯇꯣ, ꯅꯨꯄꯥꯒ ꯅꯨꯄꯤꯒ ꯈꯦꯠꯅꯕ ꯍꯥꯏꯁꯦ ꯁꯤꯗ ꯑꯗꯨꯝ ꯂꯩꯔꯝꯃꯤ꯫ ꯆꯥꯛꯇꯣ ꯑꯩꯁꯨ ꯆꯥꯗ꯭ꯔꯗꯤ ꯍꯛꯆꯥꯡꯁꯦ ꯁꯣꯜꯂꯅꯤ꯫ ꯉꯁꯤ ꯂꯥꯛꯏꯁꯤꯁꯨ ꯂꯥꯛꯄ ꯉꯝꯃꯝꯃꯔꯣꯏ ꯑꯗꯨꯗꯤ꯫ ꯆꯨꯝꯃꯤꯅꯦ ꯑꯗꯨꯁꯨ꯫ ꯌꯨꯝ ꯌꯧꯔꯕꯣ ꯅꯪꯕꯣ? ꯌꯧꯔꯦ꯫ ꯑꯗꯣ ꯍꯥꯏꯒꯦꯅ ꯇꯧꯔꯛꯄꯅꯤ, ꯍꯪꯕꯤꯔꯛꯄꯒ ꯅꯠꯇꯦꯅꯦ꯫ ꯅꯠꯇꯦꯗ, ꯑꯩꯗꯣ ꯉꯥꯏꯍꯥꯛ ꯎꯏꯊꯔꯨꯔꯦ꯫ ꯑꯗꯣ ꯍꯛꯆꯥꯡ ꯌꯥꯝ ꯉꯝꯗ꯭ꯔꯗꯤ ꯄꯣꯊꯥꯒꯦꯁꯨ ꯄꯣꯊꯥꯔꯣꯗ꯫ ꯌꯥꯅꯤꯗ꯫ ꯌꯨꯝꯗ ꯂꯩꯕꯁꯦ ꯏꯃꯥ ꯌꯥꯝ ꯅꯤꯡꯁꯤꯡꯉꯤ꯫ ꯊꯥꯏꯅ ꯑꯍꯥꯟꯕ ꯑꯩꯈꯣꯏꯅ ꯁꯤꯗ ꯍꯣꯡꯖꯤꯜꯂꯛꯄ ꯃꯇꯝꯗꯣ ꯌꯥꯝ ꯅꯤꯡꯁꯤꯡꯉꯤ꯫ ꯃꯁꯤꯅꯤ ꯄꯨꯟꯁꯤ ꯀꯨꯝꯍꯩ ꯍꯥꯏꯕꯗꯣ꯫ ꯃꯇꯝꯗꯨꯗ ꯏꯃꯥꯅ ꯏꯇꯠ ꯇꯠꯇꯅ ꯃꯁꯥ ꯉꯝꯗꯦꯅ ꯍꯥꯏꯈꯤꯕꯗꯣ ꯑꯩꯅꯗꯤ ꯈꯪꯍꯧꯗꯕ ꯑꯣꯏꯕꯅ ꯀꯩꯁꯨ ꯇꯧꯕ ꯉꯝꯗꯦ꯫ ꯅꯦꯅꯦꯅ ꯅꯉꯣꯟꯗ ꯈꯪꯍꯟꯗꯅꯕ ꯌꯥꯝ ꯀꯟꯅ ꯍꯥꯏꯔꯝꯃꯤ꯫ ꯃꯇꯝꯗꯨꯗ ꯑꯩꯁꯨ ꯅꯉꯣꯟꯗ ꯃꯤꯅꯝꯕ ꯈꯔꯗꯤ ꯉꯥꯡꯈ꯭ꯔꯦ꯫ ꯑꯩꯁꯦ ꯌꯥꯝ ꯄꯪꯉꯤꯀꯣ꯫ ꯃꯤꯒꯤ ꯂꯝꯗ ꯆꯠꯂꯨꯕꯒꯤ ꯕꯦꯒꯇ ꯇꯦꯛ ꯌꯥꯎꯕꯗꯨꯐꯥꯎ ꯈꯪꯗ꯭ꯔꯤꯅꯦꯕ꯫ ꯅꯪꯅ ꯑꯗꯨ ꯎꯈꯤꯕꯗ ꯑꯩꯅ ꯂꯩꯐꯝ ꯈꯪꯗꯕꯗꯣ ꯍꯥꯏꯕꯤꯗꯦ ꯍꯥꯏꯅꯨꯍꯦ꯫ ꯄꯥꯕꯨꯡꯆꯥ, ꯑꯃꯨꯛ ꯀꯞꯄ ꯃꯥꯜꯂꯦ ꯅꯪꯒꯤ ꯈꯣꯟꯖꯦꯜꯁꯦ꯫ ꯑꯩꯅ ꯅꯪꯒꯤ ꯃꯅꯥꯛꯇ ꯂꯥꯛꯑꯒ ꯅꯪꯕꯨ ꯊꯦꯝꯕ ꯉꯝꯒꯅꯤ ꯍꯥꯏꯕꯁꯨ ꯅꯠꯇꯦ꯫ ꯑꯩꯅ ꯂꯥꯛꯑꯣ ꯍꯥꯏꯔꯁꯨ ꯂꯥꯛꯑꯣꯏꯗ꯭ꯔꯣ? ꯔꯥꯖ ꯍꯧꯒꯠꯀꯦ ꯇꯧꯏ, ꯑꯗꯨꯒ, "ꯂꯥꯛꯀꯦꯅꯦ ꯑꯗꯨ ꯍꯥꯏꯔꯗꯤ꯫ ꯌꯥꯔꯦꯀꯣ, ꯑꯗꯨꯝ ꯂꯩꯌꯨ꯫" ꯍꯧꯖꯤꯛ ꯀꯩꯗꯧꯔꯤ? ꯏꯃꯥꯅ ꯁꯣ ꯍꯥꯡꯗꯅ ꯊꯝꯂꯝꯕ ꯎꯄꯨꯁꯦ ꯑꯩ ꯍꯥꯡꯉꯤꯅꯦ꯫ ꯃꯟꯖꯨꯅꯔꯕ ꯐꯤꯔꯣꯜ ꯃꯌꯥꯝꯁꯦ ꯑꯩꯉꯣꯟꯗꯗꯤꯅꯦ, ꯁꯅꯥ ꯂꯨꯄꯥꯗꯒꯤꯁꯨ ꯍꯦꯟꯅ ꯇꯥꯡꯉꯤ꯫ ꯃꯗꯨ ꯃꯌꯥꯝꯗꯣ ꯅꯪ ꯆꯤꯊꯗꯅ ꯑꯩꯈꯣꯏꯗ ꯄꯨꯔꯛꯇꯧꯕ꯫ ꯑꯩ ꯏꯃꯥ ꯎꯅꯤꯡꯉꯤ꯫ ꯅꯨꯡꯁꯤ, ꯅꯪꯅ ꯇꯧꯕ ꯅꯤꯡꯉꯥꯏ ꯈꯨꯗꯤꯡ ꯑꯩ ꯄꯤꯕ ꯉꯝꯅꯕ ꯍꯣꯠꯅꯒꯅꯤ꯫ ꯑꯗꯨꯕꯨ ꯅꯦꯅꯦ ꯎꯍꯟꯕꯗꯤ ꯑꯩꯒꯤ ꯊꯧꯅꯥꯒꯤ ꯋꯥꯡꯃꯗꯅꯤ꯫ ꯑꯩ ꯌꯥꯝ ꯋꯥꯏ꯫ ꯑꯩꯕꯨ ꯅꯤꯄꯥ ꯊꯣꯛꯇꯕ ꯇꯥꯍꯟꯒꯅꯨ꯫ ꯅꯪꯒꯤ ꯊꯃꯣꯏ ꯀꯥꯏꯍꯟꯕ ꯃꯤꯁꯛꯁꯨ ꯑꯣꯏꯍꯟꯒꯅꯨ꯫ ꯑꯩ ꯍꯥꯏꯖꯔꯔꯣꯏ꯫ ꯅꯦꯅꯦꯅ ꯄꯥꯝꯂꯝꯕ ꯃꯪꯂꯥꯟ ꯅꯪꯅ ꯐꯪꯍꯟꯕ ꯃꯁꯤꯗꯤ ꯑꯩ ꯌꯥꯝ ꯅꯨꯡꯉꯥꯏ꯫ ꯀꯀꯥꯁꯨ ꯄꯦꯟꯖꯔꯤꯕꯅꯤ꯫ ꯄꯨꯝꯅꯃꯛ ꯃꯌꯥꯝꯅ ꯃꯇꯦꯡ ꯄꯥꯡꯕꯤꯕꯒꯤꯅꯤ꯫ ꯑꯩꯈꯣꯏꯗꯤ ꯅꯪꯅ ꯆꯦꯟꯕ ꯂꯝꯕꯤꯗ ꯈꯨꯕꯥꯛ ꯈꯨꯕꯥꯛ ꯈꯛꯇꯅꯤ꯫ ꯑꯇꯩꯗꯤ ꯅꯪꯅ ꯇꯧꯖꯈꯤꯕ ꯉꯥꯛꯇꯅꯤ꯫ ꯑꯗꯨ ꯑꯣꯏꯔꯁꯨ ꯈꯨꯠ ꯄꯥꯏꯗꯨꯅ ꯆꯤꯡꯈꯠꯄꯤꯕ ꯑꯃ ꯌꯥꯎꯗ꯭ꯔꯗꯤ ꯀꯩꯁꯨ ꯑꯣꯏꯔꯣꯏꯗ꯫ ꯔꯥꯖꯇꯨ ꯁꯣꯔ ꯍꯥꯏꯐꯦꯠ ꯍꯣꯟꯗꯣꯛꯂꯒ, "ꯑꯔꯤꯕ ꯑꯩꯅ ꯇꯧꯔꯤꯁꯦ ꯆꯨꯝꯂꯤꯕ꯭ꯔꯥ? ꯏꯆꯥꯒꯨꯝꯕꯤ ꯅꯉꯣꯟꯗ꯫ ꯑꯩꯈꯣꯏ ꯏꯃꯥ ꯕꯕꯥꯅ ꯃꯌꯨꯝ ꯊꯦꯡꯅ ꯄꯥꯟꯕꯒꯤ ꯑꯩ ꯊꯦꯡꯅ ꯄꯣꯛꯆꯕꯅꯤ꯫ ꯀꯩꯁꯨ ꯈꯟꯖꯤꯜꯂꯨ ꯍꯥꯏꯗꯦꯀꯣ꯫ ꯏꯀꯥꯏꯔꯤꯕꯅꯤ ꯑꯃꯨꯛꯁꯨ꯫ ꯐꯅ ꯑꯣꯏꯗꯨꯅꯁꯨ ꯑꯩ ꯑꯉꯥꯡ ꯅꯠꯇꯦ꯫ ꯌꯨꯝ ꯄꯥꯟꯈꯤꯗꯕ ꯌꯥꯏ꯫ ꯑꯗꯨꯕꯨ ꯄꯥꯟꯗꯕ ꯌꯥꯗꯦ ꯍꯥꯏꯔꯗꯤ ꯑꯩ ꯄꯥꯕꯨꯡꯆꯥꯗ ꯄꯥꯟꯒꯦꯅ ꯑꯗꯨꯝ ꯈꯟꯈ꯭ꯔꯦ꯫ ꯑꯩꯅ ꯃꯣꯔꯦꯗ ꯄꯨꯔꯨꯔꯦ, ꯑꯗꯨꯒꯤ ꯅꯠꯇ꯭ꯔꯥ?" "ꯑꯗꯨꯒꯤ ꯉꯥꯛꯁꯨ ꯅꯠꯇꯦꯗ꯫ ꯑꯗꯨꯒꯤꯁꯨꯅꯤ꯫ ꯑꯗꯨꯒ ꯄꯥꯕꯨꯡꯆꯥꯒꯤ ꯄꯨꯛꯆꯦꯜ ꯑꯩ ꯃꯌꯦꯛ ꯁꯦꯡꯅ ꯈꯪꯉꯤ꯫" "ꯗꯥꯏꯔꯤꯒꯤ ꯆꯦꯕꯥꯡ ꯈꯔ ꯄꯥꯔꯒ ꯄꯨꯛꯆꯦꯜ ꯈꯪꯉꯤ ꯀꯥꯏꯗꯤ ꯍꯥꯏꯅꯨꯀꯣ꯫ ꯑꯩꯅꯗꯤ ꯂꯣꯏꯅꯔꯛꯇꯕꯅꯤꯅ꯫ ꯑꯩꯅ ꯅꯨꯄꯤ ꯊꯤꯔꯝꯃꯗꯤ ꯀꯝꯗꯧꯕ?" "ꯊꯤꯗ꯭ꯔꯕ ꯅꯠꯇ꯭ꯔꯣ? ꯌꯥꯔꯦ, ꯑꯣꯏꯗ꯭ꯔꯕ ꯋꯥꯔꯤꯗꯅꯦ ꯄꯨꯊꯣꯛꯑꯒ ꯁꯥꯟꯅꯒꯨꯝꯁꯦ꯫ ꯐꯔꯦꯁꯦ, ꯅꯁꯥ ꯅꯨꯡꯉꯥꯏꯇ꯭ꯔꯤꯗꯣ ꯐꯖꯅ ꯄꯣꯊꯥꯖꯔꯣ꯫ ꯅꯪꯁꯨ ꯐꯖꯅ ꯄꯣꯊꯥꯔꯣ꯫ ꯑꯩ ꯄꯥꯕꯨꯡꯗꯅꯦ ꯍꯌꯦꯡ ꯉꯟꯇꯥꯅ ꯆꯠꯅꯕ ꯃꯃꯥꯗ ꯍꯥꯏꯍꯟꯈ꯭ꯔꯕꯅꯦ꯫ ꯊꯝꯃꯒꯦ꯫" ꯑꯌꯨꯛ ꯉꯟꯇꯥꯗꯣ ꯃꯄꯥꯗꯨ ꯃꯃꯧ ꯍꯥꯏꯕ ꯆꯠꯇꯧꯔꯤꯕꯅꯤ ꯍꯥꯏꯗꯨꯅ ꯃꯀꯦ ꯁꯦꯝꯕ ꯍꯧꯔꯛꯄꯗꯨꯗ ꯃꯃꯥꯁꯨ ꯃꯆꯥꯅꯤꯄꯥꯗ ꯄꯥꯎ ꯇꯝꯅꯤꯡꯅ ꯆꯪꯖꯔꯛꯄꯅꯤ꯫ ꯑꯣꯏꯔꯝꯂꯤꯕ ꯐꯤꯕꯝꯗꯣ ꯃꯃꯥꯗꯨ ꯈꯪꯂꯥꯎ ꯂꯥꯎꯔꯛꯏ꯫ "ꯃꯈꯣꯏ ꯄꯥꯎ, ꯊꯣꯏꯕꯁꯦ ꯀꯩꯅꯣꯝ ꯇꯧꯔꯦ!" "ꯊꯣꯏꯕ, ꯁꯤ ꯇꯥꯕ꯭ꯔꯣ? ꯊꯣꯏꯕ, ꯃꯃꯥꯅ ꯀꯧꯔꯤꯁꯦ ꯅꯪꯕꯨ ꯇꯥꯕ꯭ꯔꯣ?" ꯃꯆꯥꯒꯤ ꯈꯨꯕꯥꯛꯇꯣ ꯄꯥꯏꯗꯨꯅ ꯀꯟꯅ ꯅꯣꯏꯕꯤꯔꯤ꯫ ꯂꯋꯥꯏ ꯂꯦꯝꯐꯨꯗꯨꯗꯁꯨ ꯁꯣꯔ ꯀꯥꯝꯃꯤ꯫ ꯅꯟꯗꯣꯅ, "ꯑꯦ, ꯀꯩꯅꯣ ꯇꯧꯏꯁꯤꯗꯤ ꯃꯃꯥ?" "ꯑꯩꯅ ꯄꯥꯎ ꯇꯝꯒꯦꯅ ꯆꯪꯂꯛꯄꯗ ꯃꯥꯗꯤ ꯃꯈꯥꯗ ꯇꯥꯗꯨꯅ ꯒ꯭ꯌꯥꯟ ꯇꯥꯗꯗꯅ ꯂꯩꯔꯝꯃꯦ ꯃꯈꯣꯏ ꯄꯥꯎ꯫" "ꯍꯩ, ꯍꯩ, ꯍꯩ, ꯍꯣꯁꯄꯤꯇꯥꯜꯗ ꯄꯨꯅꯕ ꯇꯧꯁꯤꯁꯦ, ꯀꯩꯁꯨ ꯇꯧꯔꯣꯏꯁꯦ꯫" "ꯑꯩꯅꯦ, ꯑꯩ ꯏꯆꯥꯅ ꯑꯁꯨꯝꯅ ꯂꯩꯕꯁꯦ ꯂꯩꯐꯝ ꯈꯪꯗ꯭ꯔꯦꯗ ꯇꯧꯔꯤꯁꯦ꯫" ꯉꯝꯖꯕꯤ ꯎꯄꯥꯏ ꯇꯧꯗꯨꯅ ꯃꯧ ꯍꯥꯏꯅꯕ ꯆꯠꯄꯒꯤ ꯃꯍꯨꯠꯇ ꯃꯆꯥꯅꯤꯄꯥ ꯍꯣꯁꯄꯤꯇꯥꯜꯗ ꯄꯨꯈꯠꯂꯝꯃꯤ꯫ ꯑꯆꯥꯟꯕ ꯃꯔꯨꯞꯁꯨ ꯄꯥꯎ ꯇꯥꯔꯗꯨꯅ ꯌꯧꯔꯛꯂꯦ꯫ ꯕꯤꯃꯣꯜꯅ, "ꯀꯃꯥꯏꯅ ꯇꯧꯔꯤꯅꯣ ꯄꯥꯕꯨꯡ? ꯗꯣꯛꯇꯔꯅ ꯀꯩꯁꯨ ꯇꯧꯔꯔꯣꯏ ꯍꯥꯏꯕ꯭ꯔꯥ? ꯀꯃꯥꯏꯅ ꯇꯧꯅꯔꯒꯦ?" "ꯀꯩꯁꯨ ꯇꯧꯔꯔꯣꯏꯗꯤ ꯍꯥꯏ꯫ ꯉꯥꯏꯍꯥꯛ ꯊꯦꯡꯊꯔꯝꯂꯕꯗꯤ ꯑꯐꯕ ꯑꯣꯏꯔꯝꯂꯣꯏ ꯍꯥꯏꯅꯦ꯫" "ꯋꯥꯔꯤ ꯁꯥꯕ ꯌꯥꯔꯗ꯭ꯔꯣ? ꯑꯩ ꯑꯃꯨꯛꯇ ꯆꯪꯉꯨꯒꯦ꯫" ꯒ꯭ꯌꯥꯟꯗꯤ ꯂꯥꯛꯇ꯭ꯔꯤꯕꯅꯤ꯫ ꯅꯃꯥꯁꯨ ꯃꯅꯨꯡꯗ ꯂꯩꯕꯅꯤ꯫ ꯑꯩꯅꯦ, ꯃꯥꯒꯤ ꯃꯇꯧ ꯌꯦꯡꯕ ꯉꯝꯗꯕꯗꯒꯤ ꯊꯣꯔꯛꯂꯕꯅꯤ꯫ "ꯐꯔꯦ ꯄꯥꯎ, ꯑꯩ ꯗꯣꯛꯇꯔ ꯑꯃꯨꯛꯇ ꯎꯅꯔꯨꯈꯤꯒꯦ꯫ ꯍꯩ ꯍꯩ, ꯑꯇꯣꯞꯄ ꯄꯦꯁꯦꯟ ꯌꯦꯡꯍꯧꯔꯤꯕꯅꯤ꯫ ꯍꯦꯛ ꯂꯣꯏꯕꯒꯅꯦ, ꯏꯄꯥ ꯏꯆꯥ ꯆꯪꯁꯤ꯫ ꯄꯥꯕꯨꯡꯒꯤ ꯐꯤꯔꯣꯜꯁꯤꯕꯨ?" ꯏꯃꯧ ꯍꯥꯏꯕ ꯆꯠꯀꯦꯅ ꯍꯔꯥꯎ ꯍꯔꯥꯎ ꯊꯣꯔꯛꯂꯒ ꯑꯣꯏꯔꯤꯕ ꯐꯤꯕꯝꯁꯤꯅꯤꯅꯦ ꯕꯤꯃꯣꯜ꯫ ꯕꯤꯃꯣꯜ ꯈꯨꯗꯥꯡ ꯘꯔꯤꯗ ꯄꯨꯡꯗꯣ ꯍꯥꯏꯐꯦꯠ ꯌꯦꯡꯂꯒ, "ꯁꯤꯗꯤ ꯅꯨꯄꯤ ꯍꯥꯏꯅꯕ ꯆꯠꯄ ꯃꯇꯝ ꯍꯦꯜꯂꯦ꯫ ꯃꯈꯣꯏꯔꯣꯝꯗꯗꯤ ꯄꯥꯎ ꯄꯤꯈꯤꯕ ꯅꯠꯇ꯭ꯔꯣ ꯄꯥꯕꯨꯡ?" "ꯑꯩ ꯍꯥꯏꯗ꯭ꯔꯤꯅꯦꯍꯦ꯫" "ꯏꯈꯪ ꯈꯪꯅꯔꯗꯨꯕꯨ ꯑꯗꯨꯝ ꯍꯥꯏꯔꯁꯦ, ꯃꯈꯣꯏꯁꯨ ꯂꯥꯛꯅꯕ꯫ ꯏꯍꯦ, ꯑꯩꯗꯤ ꯅꯨꯡꯁꯤ ꯀꯔꯝꯕ ꯅꯝꯕꯔ ꯄꯥꯏꯒꯦꯗꯤ ꯈꯪꯗꯦ꯫" "ꯑꯩꯅ ꯉꯥꯏꯍꯥꯛꯀꯤ ꯃꯃꯥꯡꯗ ꯇꯧꯕꯅꯤ, ꯄꯥꯏꯔꯛꯇꯦ꯫ ꯇꯥꯃꯣꯒꯤꯅ ꯆꯠꯇꯦꯅꯦ꯫" ꯔꯥꯖ ꯀꯣꯂꯤꯡ꯫ ꯕꯤꯃꯣꯜꯅ, "ꯌꯥꯔꯦ ꯄꯥꯕꯨꯡ, ꯑꯩ ꯒ꯭ꯌꯥꯟ ꯇꯥꯔꯦ, ꯑꯩ ꯋꯥꯔꯤ ꯁꯥꯔꯒꯦ꯫" "ꯀꯅꯥꯒ?" ꯃꯈꯥ ꯇꯥꯔꯝꯗꯦ, ꯃꯆꯤ ꯑꯃꯗ ꯆꯪꯗꯨꯅ ꯐꯣꯟꯗꯨ ꯄꯥꯏꯈꯠꯈ꯭ꯔꯦ꯫ ꯋꯥꯔꯤ ꯄꯨꯝꯕ ꯂꯤꯔꯝꯃꯦ꯫ ꯅꯨꯡꯁꯤ ꯄꯥꯈꯠꯅ, "ꯑꯩꯅ ꯇꯧꯕ ꯀꯣꯜꯁꯨ ꯄꯥꯏꯗꯦꯅ ꯈꯜꯂꯤꯅꯤ꯫ ꯄꯥꯕꯨꯡ ꯂꯥꯛꯄ ꯃꯇꯝꯁꯨ ꯍꯦꯟꯗꯣꯛꯄꯗꯨꯗ ꯋꯥꯈꯜ ꯂꯥꯟꯅ ꯈꯜꯂꯨꯔꯦ꯫ ꯗꯥ ꯕꯤꯃꯣꯜ, ꯑꯩ ꯍꯧꯖꯤꯛ ꯂꯥꯛꯀꯦ꯫ ꯂꯥꯟꯅ ꯈꯟꯒꯗ꯭ꯔꯥ?" "ꯀꯩꯒꯤ ꯈꯟꯗꯣꯏꯅꯣ? ꯑꯗꯨꯝ ꯂꯥꯛꯑꯣ꯫" "ꯑꯩ ꯕꯕꯥꯒ ꯂꯥꯛꯑꯒꯦ꯫" ꯏꯀꯥꯏ ꯏꯀꯤ ꯊꯥꯗꯣꯛꯂꯒ ꯅꯨꯄꯤꯁꯨ ꯃꯄꯥꯒ ꯍꯧꯅꯗꯨꯅ ꯂꯥꯛꯂꯦ꯫ ꯅꯨꯄꯥꯁꯨ ꯃꯈꯣꯏꯅ ꯌꯧꯔꯛꯄꯗ ꯒ꯭ꯌꯥꯟ ꯇꯥꯔꯝꯂꯦ꯫ ꯅꯟꯗꯣꯒꯤ ꯂꯩꯔꯝꯕ ꯐꯤꯕꯝꯗꯨꯗ ꯕꯤꯔꯦꯟ ꯍꯥꯏꯐꯦꯠꯇꯤ ꯆꯤꯡꯅꯔꯝꯃꯤ꯫ ꯅꯟꯗꯣꯅ, "ꯕꯦꯝꯃ, ꯆꯪꯉꯨ, ꯆꯪꯉꯨ, ꯅꯃꯥꯁꯨ ꯂꯩꯕꯅꯤ꯫ ꯑꯩ ꯍꯤꯗꯥꯛ ꯂꯩꯕ ꯆꯠꯈꯤꯕ ꯕꯤꯃꯣꯜꯗꯣ ꯉꯥꯏꯍꯥꯛ ꯉꯥꯏꯔꯝꯒꯦ꯫" ꯕꯤꯔꯦꯟꯅꯁꯨ, "ꯆꯪꯉꯨ, ꯆꯪꯉꯨ꯫" "ꯇꯥꯟꯖꯥꯗꯤ ꯆꯥꯗ꯭ꯔꯦ ꯍꯥꯏꯕꯨ ꯇꯥꯃꯣ, ꯑꯩꯁꯤ ꯏꯃꯧ ꯍꯥꯏꯕ ꯂꯥꯛꯀꯦ ꯇꯧꯔꯝꯕꯅꯤ꯫ ꯊꯣꯏꯕꯒꯤ ꯑꯣꯏꯔꯤꯕ ꯃꯑꯣꯡꯁꯤꯅ ꯂꯥꯛꯄ ꯉꯝꯗ꯭ꯔꯦ꯫" ꯏꯆꯦ, ꯑꯗꯨꯒꯤꯕꯨ ꯍꯟꯈꯤꯕꯗ ꯀꯨꯊꯤ ꯄꯨꯔꯛꯑꯣ ꯊꯣꯏꯕꯒꯤ, ꯑꯩꯒꯤꯁꯨ ꯏꯕꯦꯝꯃꯒꯤ ꯄꯨꯔꯛꯀꯦ꯫ ꯑꯗꯨꯒꯅꯦ, ꯑꯐꯕ ꯅꯨꯃꯤꯠ ꯌꯦꯡꯉ ꯂꯣꯏꯔꯦ꯫ ꯍꯥꯟꯅ ꯈꯪꯅꯗꯦ ꯍꯥꯏꯕꯁꯨ ꯅꯠꯇꯦ꯫ ꯑꯗꯨꯅꯗꯤ ꯁꯝꯃꯕ꯫" ꯒ꯭ꯌꯥꯟ ꯇꯥꯕꯤ ꯃꯃꯥꯗꯨꯁꯨ ꯃꯃꯧ ꯑꯣꯏꯗꯧꯕꯤ ꯂꯥꯛꯄꯗꯨꯗ ꯃꯔꯝ ꯏꯔꯩ ꯂꯩꯇꯅ ꯂꯩꯕ ꯁꯥꯔꯒ ꯃꯄꯥꯜꯗ ꯊꯣꯛꯈ꯭ꯔꯦ꯫ ꯅꯨꯡꯁꯤ ꯐꯝꯊꯔꯒ, "ꯉꯔꯥꯡꯅ ꯅꯁꯥꯗꯣ ꯉꯝꯗ꯭ꯔꯦ ꯍꯥꯏꯕ ꯀꯩꯗꯧꯒꯦ? ꯑꯅꯥꯕ ꯈꯪꯖꯤꯟꯕ ꯌꯥꯝ ꯍꯩꯕ꯭ꯔꯕ?" "ꯀꯣꯛ ꯈꯔ ꯉꯥꯎꯐꯦꯡ ꯉꯥꯎꯐꯦꯡ ꯇꯧꯋꯦꯗꯤ ꯍꯥꯏꯖꯕꯅꯦ꯫ ꯉꯁꯥꯏꯁꯨ ꯑꯩ ꯃꯃꯥꯒꯤ ꯃꯅꯥꯛꯇ ꯆꯠꯀꯦ ꯇꯧꯕꯅꯦ, ꯑꯗꯨꯝ ꯒ꯭ꯌꯥꯟ ꯃꯥꯡꯈ꯭ꯔꯕ꯫ ꯑꯩꯗꯤ ꯄꯥꯕꯨꯡ ꯂꯥꯛꯀꯅꯤ ꯍꯥꯏꯔꯒ ꯂꯥꯛꯇꯕꯗꯨꯗ ꯄꯥꯈꯠꯂꯨꯔꯕꯅꯤ꯫ ꯑꯩꯁꯨ ꯃꯃꯥꯗ ꯍꯥꯏꯔꯝꯃꯤꯅꯦ, ꯀꯅꯥꯅ ꯄꯥꯎ ꯄꯤꯔꯛꯀꯦ? ꯇꯧꯐꯝ ꯈꯪꯗ ꯑꯩ ꯗꯥ ꯕꯤꯃꯣꯜꯗ ꯑꯣꯏꯅ ꯀꯣꯜ ꯇꯧꯕꯅꯦ, ꯑꯗꯨꯒ ꯃꯥꯅ ꯍꯥꯏꯔꯛꯄꯗꯒꯤ ꯂꯥꯛꯄꯅꯦ꯫ ꯑꯩ ꯑꯃꯨꯛ ꯍꯟꯅꯅꯦ ꯆꯥꯗ ꯊꯛꯇꯕ ꯇꯧꯔꯔꯣꯏ, ꯃꯇꯝ ꯅꯥꯏꯔꯅꯤ꯫ ꯄꯥꯕꯨꯡꯆꯥ, ꯌꯨꯁꯨ ꯑꯃꯨꯛ ꯍꯟꯅ ꯊꯛꯑꯅꯨꯀꯣ꯫ ꯑꯩꯕꯨ ꯉꯥꯛꯄꯤ ꯁꯦꯟꯕꯤꯗꯧꯕ ꯑꯃꯅ ꯑꯁꯨꯝꯅ ꯂꯩꯕꯁꯦ ꯑꯩ ꯂꯩꯐꯝ ꯈꯪꯗꯦꯕ꯫ ꯑꯩ ꯅꯪꯒꯤꯗꯃꯛ ꯂꯣꯏꯅ ꯉꯝꯒꯅꯤ꯫ ꯅꯪꯕꯨ ꯄꯨꯟꯁꯤ ꯆꯨꯞꯄ ꯁꯦꯟꯅꯗꯣꯏꯅꯤ꯫ ꯏꯕꯥꯅꯤ ꯀꯌꯥꯝ ꯀꯨꯏꯅ ꯂꯥꯞꯅꯗꯨꯅ ꯂꯩꯁꯦ ꯍꯥꯏꯅꯣ? ꯑꯩ ꯄꯥꯕꯨꯡꯆꯥꯒꯤ ꯃꯅꯥꯛꯇ ꯂꯩꯔꯒ ꯁꯦꯕꯥ ꯇꯧꯅꯤꯡꯉꯤ꯫ ꯑꯩ ꯀꯩꯁꯨ ꯇꯧꯗ꯭ꯔꯦꯗ꯫ ꯗꯣꯛꯇꯔꯅ ꯀꯩꯁꯨ ꯇꯧꯔꯔꯣꯏꯅ ꯍꯥꯏꯔꯝꯃꯤ꯫ ꯏꯀꯨꯏ ꯀꯨꯏꯗꯕꯤ ꯑꯩ ꯅꯪꯕꯨ ꯁꯣꯏꯗꯅ ꯂꯧꯕ ꯂꯥꯛꯑꯒꯦ꯫" ꯕꯤꯃꯣꯜ ꯆꯪꯉꯛꯑꯒ, "ꯆꯥꯏꯁꯦꯟꯗꯨꯅ ꯑꯩꯅ ꯄꯥꯏꯔꯒꯦꯅꯦ, ꯏꯇꯥꯎꯕꯤ꯫" ꯃꯁꯥ ꯁꯣꯟꯕ ꯍꯦꯟꯈꯤꯕꯅ ꯅꯨꯄꯥꯗꯣ ꯃꯌꯨꯝꯗ ꯄꯨꯊꯔ ꯐꯥꯎꯗ ꯗ꯭ꯔꯤꯞ ꯀꯥꯞꯄꯗ ꯇꯥꯔꯝꯃꯤ꯫ ꯍꯦꯟꯅ ꯃꯁꯥꯗꯨ ꯅꯥꯁꯤꯟꯅꯕ ꯑꯃꯁꯨ ꯌꯥꯎꯔꯤ, ꯅꯨꯄꯤꯗꯨ ꯁꯦꯕꯥ ꯇꯧꯅꯕ ꯍꯥꯏꯗꯅ꯫ ꯔꯥꯁꯤꯅ, "ꯄꯨꯡꯁꯨ ꯊꯦꯡꯖꯤꯜꯂꯛꯑꯅꯤꯅꯦ, ꯏꯕꯦꯝꯃꯁꯤ ꯃꯈꯥꯗ ꯆꯥꯛ ꯏꯁꯤꯡꯗꯤ ꯍꯣꯠꯅꯍꯧꯔꯤ, ꯇꯥꯃꯣꯁꯨ ꯂꯩꯍꯧꯔꯤ, ꯄꯨꯟꯅ ꯍꯜꯍꯟꯕꯅ ꯆꯨꯝꯕ꯭ꯔꯥ ꯍꯥꯏꯅ ꯈꯜꯂꯤꯅꯦ꯫" ꯔꯥꯁꯇꯨ ꯁꯥꯎꯔꯪꯅꯅ, "ꯀꯩꯅꯣ ꯍꯟꯕꯕꯣ? ꯃꯃꯥ ꯃꯇꯣꯝꯇꯅ ꯑꯩꯒꯤ ꯁꯦꯕꯥ ꯀꯃꯥꯏꯅ ꯇꯧꯗꯣꯏꯅꯣ? ꯍꯩꯃꯥ, ꯃꯁꯤꯕꯨ ꯉꯥꯎꯔꯕ꯭ꯔꯅꯦ? ꯍꯥꯟꯅꯒ ꯃꯥꯟꯅꯗꯦꯅꯦ ꯃꯁꯦ꯫ ꯑꯍꯜ ꯑꯣꯏꯔꯕ ꯃꯃꯥꯕꯨ ꯀꯌꯥꯝ ꯀꯨꯏꯅ ꯃꯆꯥ ꯑꯩꯒꯤ ꯁꯦꯕꯥ ꯇꯧꯕ ꯉꯝꯗꯣꯏꯅꯣ? ꯑꯃꯨꯛꯇ ꯍꯥꯏꯌꯨꯅꯦ꯫ ꯍꯩꯃꯥ, ꯊꯣꯏꯕ, ꯃꯤꯒꯤ ꯃꯃꯥꯡꯗ ꯏꯕꯦꯝꯃꯁꯦ ꯂꯩꯍꯟꯕ ꯐꯖꯗꯦ ꯍꯥꯏꯕꯅꯤ꯫ ꯃꯥꯅ ꯀꯣꯂꯦꯖ ꯀꯥꯔꯤꯉꯩ ꯃꯇꯝꯗ ꯂꯩꯔꯛꯑꯕ ꯅꯠꯇ꯭ꯔꯕ? ꯑꯩꯈꯣꯏ ꯌꯨꯝꯁꯤꯕꯨ ꯂꯩꯀꯥꯏ ꯃꯌꯥꯝ ꯄꯨꯂꯞ ꯂꯩꯕ꯭ꯔꯣ? ꯅꯥꯏꯌꯦꯗꯅꯤ, ꯍꯥ? ꯆꯤꯟꯗꯤ ꯐꯖꯅ ꯀꯜꯂꯤꯅꯦ, ꯅꯨꯄꯥ ꯅꯠꯇꯗꯧꯅ꯫ ꯇꯧꯖꯅꯨ ꯅꯪ, ꯐꯝ ꯑꯣꯟꯊꯣꯛꯄꯤꯁꯅꯤꯀꯣ꯫ ꯊꯃꯣꯏꯗꯤ ꯁꯣꯜꯂꯤꯕꯅꯤꯗ, ꯁꯦ, ꯗ꯭ꯔꯤꯞ ꯌꯥꯝ ꯀꯥꯞꯄꯁꯨꯅꯦ ꯐꯕ ꯅꯠꯇꯦ꯫ ꯍꯌꯦꯡ ꯑꯃꯒ ꯀꯥꯞꯁꯦ ꯍꯥꯏꯁꯦ ꯇꯣꯛꯁꯦ꯫ ꯆꯥꯛ ꯑꯣꯏꯅ ꯆꯥꯅꯕ ꯇꯧꯁꯦ꯫ ꯒ꯭ꯂꯨꯀꯣꯁ ꯃꯍꯤꯗꯣ ꯊꯤꯠꯂꯒ ꯊꯛꯄꯁꯨ ꯌꯥꯔꯦ꯫" "ꯍꯣꯏ, ꯌꯥꯏ꯫" "ꯃꯤꯒꯤ ꯃꯆꯥꯁꯦ ꯑꯩꯈꯣꯏꯅ ꯍꯦꯟꯅ ꯄꯥꯝꯁꯤꯟꯕ ꯇꯥꯔꯗ꯭ꯔꯥ ꯈꯪꯗꯦꯅꯦ꯫" "ꯅꯣꯏꯗ ꯌꯥꯎꯔꯨꯅꯨ, ꯑꯩ ꯁꯨꯝ ꯄꯥꯝꯒꯦ꯫" "ꯏꯆꯥꯁꯦ ꯑꯁꯨꯛ ꯀꯨꯏꯅ ꯅꯨꯄꯤ ꯊꯤꯌꯨ ꯌꯥꯗꯅ ꯂꯩꯔꯤꯁꯤꯗꯤ ꯃꯁꯤꯒꯤ ꯏꯔꯥꯡꯁꯦ ꯂꯩꯕꯅ ꯑꯣꯏꯔꯦꯗꯅ, ꯑꯩꯗꯤ ꯈꯪꯉꯨꯗꯦ꯫" "ꯉꯁꯤ ꯀꯨꯊꯤ ꯌꯦꯡꯕ ꯆꯠꯂꯦꯗꯥꯏꯅꯦ? ꯀꯩ ꯍꯥꯏꯔꯛꯀꯦ? ꯑꯩꯁꯨ ꯈꯤꯇ ꯇꯥꯒꯦꯗꯅ꯫" "ꯍꯟꯗꯛ ꯊꯥꯁꯤꯗ ꯃꯇꯝ ꯄꯤꯔꯤ ꯍꯥꯏꯅꯦ, ꯅꯠꯇ꯭ꯔꯒꯅ 4-5 ꯆꯣꯟꯊꯕ ꯑꯃ꯫" "ꯑꯁ, ꯐꯔꯛ ꯇꯥꯅꯤꯗ ꯆꯣꯟꯊꯕꯗꯤ꯫" "ꯀꯔꯤ ꯇꯥꯕ?" "ꯏꯃꯥꯟꯅꯕ ꯐꯅꯗꯤ ꯌꯥꯝꯃꯤ, ꯑꯩꯅ ꯆꯒꯨꯝꯕꯋꯣ ꯆꯨꯔꯥꯀꯔꯟꯋꯣ ꯆꯠꯈꯠꯂꯛꯏꯁꯦ꯫ ꯑꯩꯒꯤ ꯏꯆꯥꯅ ꯏꯀꯣꯟ ꯀꯣꯟꯗꯣꯏꯔꯥ ꯀꯩꯅꯣꯝ ꯇꯧꯔꯤ꯫" "ꯍꯩꯃꯥ, ꯏꯀꯥꯏꯕꯁꯦ ꯈꯔ ꯈꯪꯕꯗꯤ ꯐꯕꯅꯤꯀꯣ ꯅꯪ꯫" "ꯃꯃꯥꯅ ꯅꯆꯥ ꯑꯩꯒꯤ ꯀꯣꯛ ꯄꯥꯏꯕꯤꯔꯤꯅꯦꯅ ꯇꯧꯔꯤꯁꯦ, ꯑꯩꯗꯤ ꯀꯌꯥ ꯄꯦꯟ ꯐꯥꯠꯇꯦ ꯍꯥꯏꯔꯤꯕ꯫" "ꯍꯣ, ꯃꯈꯥꯗꯅꯦ ꯆꯥꯛ ꯏꯁꯤꯡ ꯍꯣꯠꯅꯍꯧꯔꯤ꯫ ꯍꯅꯨꯕꯤ ꯅꯃꯥ ꯑꯩꯅ ꯊꯣꯡꯕꯗꯣ ꯑꯃꯨꯛ ꯆꯥꯅꯤꯡꯗꯦ ꯍꯥꯏꯔꯛꯀꯗ꯭ꯔꯥꯅ ꯄꯥꯈꯠꯇꯅꯅꯦ ꯑꯃꯗꯨꯅ ꯊꯣꯡꯍꯧꯔꯦ꯫" "ꯒ꯭ꯌꯥꯟ ꯌꯥꯝ ꯇꯥꯈꯤꯕꯩ ꯃꯑꯣꯡꯅꯤ ꯑꯩꯈꯣꯏꯗ ꯂꯩꯕ ꯑꯃꯣꯝ ꯑꯅꯤꯁꯦ꯫" "ꯅꯪꯕꯨ ꯃꯣꯔꯦ ꯇꯥꯅ ꯄꯨꯔꯨꯔꯒ ꯍꯜꯂꯛꯄꯗꯗꯤ ꯌꯥꯝ ꯄꯥꯝꯗꯕ ꯁꯥꯈꯤꯗꯥꯏꯅꯦ? ꯅꯨꯄꯥꯗ ꯆꯣꯞꯄ ꯇꯥꯍꯟꯈꯤꯗꯥꯏꯅꯦ ꯍꯥ?" "ꯑꯦꯔꯥ, ꯍꯥꯟꯅꯩ ꯋꯥꯕꯨ ꯁꯨꯝ ꯄꯨꯊꯣꯛꯑ ꯂꯩꯒꯗ꯭ꯔꯣ? ꯑꯩꯅ ꯅꯨꯃꯤꯠꯇꯨꯗ ꯂꯧꯔꯝꯃꯗꯤ ꯑꯣꯐꯤꯁꯥꯔ ꯑꯣꯏꯕꯒꯩ ꯑꯩꯈꯣꯏ ꯀꯤꯆꯟꯗꯅꯦ ꯁꯥꯔꯤ ꯁꯦꯠꯂꯒ ꯑꯗꯨꯝ ꯄꯨꯟꯁꯤ ꯂꯣꯏ ꯇꯥꯝꯅꯤ꯫" "ꯍꯥꯏ, ꯋꯥꯊꯤ ꯉꯥꯡꯅꯨ꯫" "ꯑꯁꯦꯡꯕ ꯍꯥꯏꯕꯅꯤ꯫" "ꯏꯕꯥꯅꯤ ꯐꯝꯃꯤꯟꯅꯔꯤꯉꯩ ꯋꯥꯔꯤ ꯑꯝꯇ ꯈꯟꯅꯍꯧꯁꯤ꯫ ꯏꯕꯦꯝꯃꯁꯨ ꯆꯪꯉꯛꯄ ꯌꯥꯏ꯫" ꯔꯥꯖ ꯈꯪꯅꯤꯡꯅ, "ꯀꯩ ꯃꯇꯥꯡꯅꯣ ꯍꯥꯏꯁꯦ ꯃꯃꯥ? ꯌꯥꯏꯅꯦ, ꯈꯟꯅꯁꯤ꯫ ꯑꯗꯣ BP ꯂꯣ ꯍꯦꯟꯅ ꯑꯣꯏꯒꯗꯕ ꯋꯥꯗꯤ ꯈꯟꯅꯒꯨꯝꯁꯤꯀꯣ꯫" "ꯊꯣꯏꯕ꯫" "ꯀꯩ ꯍꯥꯏꯒꯦ ꯃꯃꯥ?" "ꯅꯨꯡꯁꯤꯁꯦ ꯑꯩꯒꯤ ꯈ꯭ꯋꯥꯏꯗꯒꯤ ꯅꯛꯅ ꯇꯤꯟꯅꯕ ꯃꯔꯨꯞ ꯕꯤꯅꯣꯒꯤ ꯑꯃꯠꯇ ꯉꯥꯏꯔꯕ ꯃꯆꯥ ꯅꯤꯉꯣꯜꯅꯤ꯫" "ꯑꯗꯨꯕꯨꯗꯤ ꯑꯩꯁꯨ ꯈꯪꯉꯤꯗ꯫" "ꯑꯅꯥꯕ ꯑꯃꯅ ꯑꯩꯈꯣꯏ ꯃꯌꯥꯝꯅ ꯐꯅ ꯍꯣꯠꯅꯗꯨꯅꯁꯨ ꯃꯥꯕꯨꯗꯤ ꯀꯟꯕ ꯉꯝꯈꯤꯗꯦꯀꯣ꯫" "ꯃꯃꯥ, ꯑꯩꯁꯨ ꯐꯅ ꯀꯟꯅꯗꯤ ꯍꯣꯠꯅꯈꯤꯕꯅꯤ꯫ ꯏꯁꯣꯔꯁꯨ ꯃꯃꯤꯠ ꯇꯥꯡꯉ ꯃꯥꯜꯂꯦ꯫ ꯑꯩꯅ ꯑꯗꯨꯛ ꯍꯣꯠꯅꯕꯗꯣ ꯀꯩꯁꯨ ꯊꯧꯁꯥꯕꯤꯈꯤꯗ꯭ꯔꯦ꯫" "ꯌꯦꯡꯉꯣꯏ, ꯃꯥ ꯑꯩ ꯄꯤꯁꯛ ꯄꯤꯛꯂꯤꯉꯩꯗꯒꯤ ꯍꯧꯅ ꯂꯣꯏꯅꯔꯛꯄꯅꯤ꯫ ꯏꯆꯥ ꯃꯁꯦꯜ ꯄꯤꯅꯁꯦꯁꯨ ꯍꯥꯏꯅꯈꯤ꯫ ꯑꯩꯁꯨ ꯈꯪꯉꯤ꯫ ꯏꯕꯦꯝꯃꯒ ꯅꯪꯒꯒꯤ ꯈꯦꯠꯅꯕ ꯆꯍꯤꯅ ꯋꯥꯐꯝꯗꯣ ꯑꯩꯈꯣꯏꯅ ꯑꯃꯨꯛ ꯍꯧꯗꯣꯛꯄ ꯉꯝꯈꯤꯗꯦ꯫ ꯑꯩꯁꯨ ꯁꯅꯥ ꯈꯪꯅꯔꯝꯃꯤ ꯃꯇꯝꯗꯨꯗꯗꯤ꯫ ꯑꯩꯒꯤꯗꯤꯅꯦ, ꯅꯪꯅ ꯏꯕꯦꯝꯃꯁꯦ ꯂꯧꯔꯕ ꯃꯇꯨꯡꯗ ꯃꯃꯤꯠꯇꯒꯤ ꯃꯄꯤ ꯇꯥꯍꯟꯕꯁꯨ ꯌꯥꯔꯣꯏ꯫ ꯃꯃꯥ, ꯃꯥꯅ ꯀꯞꯄ ꯂꯣꯏꯈ꯭ꯔꯕꯅꯦ꯫ ꯑꯩ ꯑꯃꯨꯛ ꯍꯟꯅ ꯃꯥꯒꯤ ꯃꯃꯤꯠꯇꯒꯤ ꯃꯄꯤ ꯇꯥꯍꯜꯂꯔꯣꯏꯅ ꯈꯟꯈ꯭ꯔꯦ꯫ ꯌꯨꯝꯁꯤꯃꯛꯇꯗꯅꯤ ꯃꯥꯅ ꯃꯆꯤ ꯃꯆꯤ ꯈꯨꯗꯤꯡ ꯆꯪꯗꯨꯅ ꯎꯪꯈꯤꯕ, ꯇꯧꯐꯝ ꯈꯪꯗ ꯀꯞꯈꯤꯕ꯫ ꯑꯩꯅꯦ, ꯏꯃꯤꯠꯁꯤꯅ ꯉꯁꯤꯁꯨ ꯎꯔꯤ꯫ ꯃꯃꯥ, ꯌꯨꯝꯁꯤꯃꯛꯇꯗ ꯑꯩꯅ ꯃꯥꯕꯨ ꯑꯃꯨꯛ ꯃꯣꯃꯣꯟ ꯅꯣꯛꯍꯟꯗꯣꯏꯅꯤ꯫ ꯌꯦꯡꯉꯣ, ꯅꯨꯄꯤ ꯑꯃ ꯑꯣꯏꯅ ꯅꯨꯄꯤꯒꯤ ꯑꯋꯥꯕ ꯑꯩ ꯈꯪꯉꯤ꯫ ꯏꯆꯥ ꯑꯣꯏꯖꯔꯕꯁꯨꯅꯦ, ꯅꯉꯣꯟꯗ ꯁꯤꯡꯅꯗꯨꯅ ꯅꯝ ꯍꯥꯗꯨꯅ ꯑꯩ ꯂꯨꯍꯣꯡꯕꯒꯤ ꯋꯥ ꯍꯧꯗꯣꯛꯈꯤꯗꯦꯗꯅ꯫ ꯃꯃꯥ꯫ ꯇꯣ, ꯑꯗꯨꯅꯤ, ꯃꯁꯥꯅ ꯐꯥꯎꯔꯛꯇꯧꯅꯤ꯫ ꯃꯁꯤꯗꯤꯅꯦ, ꯑꯩꯈꯣꯏꯅ ꯑꯃꯨꯛ ꯇꯝꯕꯤꯕꯒꯤ ꯃꯊꯧ ꯇꯥꯗꯦ꯫ ꯃꯥꯅ ꯅꯪꯈꯤꯕ ꯏꯀꯥꯏꯕꯗꯨꯒꯤ ꯈꯜꯂꯒꯗꯤ ꯄꯨꯟꯁꯤꯒꯤ ꯃꯥꯅ ꯑꯩꯁꯦ ꯉꯥꯛꯄꯤꯒꯅꯤ ꯈꯟꯗꯦꯗ꯫ ꯅꯪꯅ ꯇꯧꯕ, ꯅꯪꯅ ꯐꯪꯕꯅꯤ꯫ ꯏꯕꯦꯝꯃꯅ ꯃꯕꯨꯛ ꯑꯗꯨꯛ ꯇꯞꯄꯒꯤꯅꯦ, ꯅꯪ ꯀꯩꯁꯨ ꯇꯧꯗꯅ ꯂꯩꯕꯅꯤꯀꯣ ꯉꯁꯤꯁꯨ꯫ ꯃꯃꯥ, ꯑꯩ ꯍꯧꯖꯤꯛ ꯀꯩꯗꯧꯖꯧ ꯍꯥꯏꯕꯅꯣ? ꯀꯩꯁꯨ ꯊꯣꯏꯗꯣꯛꯄ ꯇꯧ ꯍꯥꯏꯗꯦꯗ꯫ ꯑꯩꯒꯤꯗꯤꯅꯦ, ꯃꯥꯒꯤ ꯃꯃꯤꯠꯇꯒꯤ ꯃꯄꯤ ꯇꯥꯍꯟꯕ ꯌꯥꯔꯣꯏ꯫ ꯕꯤꯅꯣ ꯃꯁꯥꯅꯁꯨ ꯑꯩꯉꯣꯟꯗ ꯏꯆꯥꯁꯦ ꯁꯤꯟꯅꯔꯝꯕꯅꯤ꯫ ꯃꯁꯤꯗ ꯅꯪꯅ ꯑꯩꯈꯣꯏꯒꯤ ꯈꯟꯕꯒꯤ ꯋꯥꯡꯃꯗ ꯇꯧꯔꯗꯤ, ꯑꯩꯗꯤꯅꯦ, ꯅꯨꯡꯁꯤ ꯄꯨꯔꯒ ꯂꯣꯠꯈꯤꯗꯧꯅꯤ꯫ ꯀꯥꯏꯗꯩ, ꯇ꯭ꯔꯦꯅꯤꯡ ꯃꯇꯤꯛ ꯆꯠꯄ ꯐꯥꯎꯗ ꯑꯗꯨꯛ ꯋꯥꯅ ꯈꯥꯡꯉꯗꯨꯅꯗꯤ ꯌꯨꯒ ꯊꯛꯇꯅ, ꯍꯥ? ꯍꯟꯗꯛꯇꯤ ꯒꯟꯖꯥ ꯑꯣꯏꯅ ꯊꯛꯑ ꯈꯥꯡꯉꯨ ꯍꯥꯏꯔꯕ? ꯅꯨꯄꯥꯁꯤ ꯃꯔꯣꯜ ꯆꯨꯝꯃꯦꯅꯦ꯫ ꯆꯨꯝꯗ ꯌꯥꯗꯕ꯫ ꯑꯅꯤꯗꯨꯅ ꯋꯥꯔꯤ ꯁꯥꯔꯤꯉꯩ ꯅꯨꯄꯤꯗꯨꯅ ꯆꯥꯛ ꯄꯨꯗꯨꯅ ꯆꯪꯂꯛꯏ꯫ ꯕꯦꯝꯃ, ꯅꯪꯁꯨ ꯐꯝꯃꯨ ꯂꯥꯎ, ꯋꯥꯔꯤ ꯁꯥꯟꯅꯕ ꯌꯥꯎꯁꯤ꯫ ꯍꯣꯏ, ꯃꯃꯥ꯫ ꯀꯩ ꯏꯟꯖꯥꯡ ꯊꯣꯡꯉꯤꯅꯣ? ꯑꯩꯈꯣꯏꯒꯤꯗꯤ ꯁꯧꯒ꯭ꯔꯤ ꯊꯣꯡꯉꯦ, ꯄꯥꯛꯅꯝ ꯑꯃꯒ꯫ ꯄꯥꯕꯨꯡ ꯆꯥꯒꯦꯗꯤ ꯆꯝꯐꯨꯠꯀ ꯉꯥ ꯑꯌꯥꯏꯕꯒ ꯑꯣꯏꯅ ꯆꯥꯗꯧꯕ꯫ ꯑꯦ, ꯑꯩꯁꯨ ꯈꯔ ꯆꯥꯒꯦ꯫ ꯂꯥꯏꯍꯧ ꯂꯩꯇꯕꯩꯅꯤ ꯀꯩꯅꯣ, ꯗ꯭ꯔꯤꯞ ꯀꯥꯞꯄꯤꯗꯣ꯫ ꯂꯥꯏꯍꯧ ꯅꯠꯇꯤꯌꯦ ꯅꯥꯔꯤꯗꯣ, ꯆꯈꯥꯎꯅꯦ ꯁꯣꯛꯏꯗꯣ꯫ ꯃꯇꯝ ꯈꯔꯗꯤ ꯑꯆꯝꯕ ꯆꯥꯔꯒꯅꯦ, ꯍꯥꯟꯅꯒꯤ ꯐꯤꯕꯝꯗ ꯇꯥꯅꯕ꯫